ꯀꯔꯤꯒꯤ ꯁꯥꯏꯟꯁꯤꯗ ꯃꯥꯅꯒ ꯑꯩꯉꯣꯟꯗꯒ ꯁꯥꯏꯟꯒ ꯇꯧꯍꯟꯗꯅꯕ? ꯂꯩꯇ꯭ꯔꯦ꯫ ꯍꯥꯎꯋꯦꯍꯦ꯫ ꯃꯥꯎꯠ ꯐ꯭ꯔꯦꯁꯅꯔꯗꯨꯅꯤꯅ ꯑꯉꯥꯡꯒꯤ ꯁꯣꯔꯥꯠꯀꯤ ꯄꯦꯀꯦꯠ ꯃꯣꯏꯒꯤ ꯔꯦꯗꯤꯃꯦꯗꯇꯨꯅꯤꯗ꯫ ꯃꯣꯏꯁꯦ ꯃꯥꯎꯠ ꯐ꯭ꯔꯦꯁꯅꯔ ꯄꯤꯌꯣꯅ ꯇꯩꯅꯤꯀꯣ ꯑꯩꯈꯣꯏ ꯕꯥꯗ꯫ ꯑꯩꯅ ꯆꯥꯕ, ꯅꯪꯅ ꯆꯥꯕ ꯍꯩꯔꯣꯏꯌꯦ꯫ ꯃꯔꯨ ꯄꯟꯅꯤꯌꯦ꯫ ꯍꯩꯅꯤ꯫ ꯍꯩꯅꯤ ꯍꯥꯏꯔꯕ? ꯂꯥ, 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 ꯂꯥ꯫ ꯄꯥꯊꯣꯛꯄꯤꯒꯦ ꯂꯥ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯑꯩꯅ ꯃꯥꯎꯠ ꯐ꯭ꯔꯦꯁꯅꯔ ꯆꯥꯕꯀꯣ, ꯑꯗꯨꯒꯤꯅꯤ ꯃꯥꯅ ꯆꯥꯒꯦꯅ ꯑꯩꯈꯣꯏ ꯕꯥ ꯇꯛꯏꯁꯦ꯫ ꯆꯥꯒꯗ꯭ꯔꯥ? ꯄꯩꯁꯥ ꯄꯨ ꯂꯥꯎ, ꯄꯥꯊꯣꯛꯄꯤꯒꯦ꯫ ꯄꯩꯁꯥ ꯄꯨꯔꯛꯑꯣ꯫ ꯍꯥ? ꯄꯩꯁꯥ ꯄꯨꯔꯛꯑꯣ, ꯄꯥꯊꯣꯛꯄꯤꯒꯦ꯫ ꯂꯨꯄꯥ 100 ꯄꯨꯔꯛꯑꯣ꯫ ꯑꯆꯧ ꯐꯤ ꯐꯤꯈꯥꯎꯗ ꯌꯥꯎꯔꯤꯌꯦ꯫ ꯆꯥꯒꯗ꯭ꯔꯥ? ꯂꯥꯛꯑꯣ꯫ ꯂꯥꯛꯑꯣ꯫ ꯑꯗ ꯂꯥꯛꯑꯣ꯫ ꯄꯨꯄꯨ ꯌꯥꯔꯣꯏ, ꯄꯨꯄꯨ ꯁꯤꯗ ꯂꯩꯍꯧꯗꯣꯏꯅꯤ, ꯂꯥꯛꯑꯣ꯫ ꯅꯪ ꯑꯥꯗ ꯆꯥꯕ ꯂꯧꯔꯨꯔꯣ, ꯕꯕꯥ ꯆꯧꯒ꯫ ꯂꯥꯛꯑꯣ꯫ ꯕꯕꯥ ꯆꯧꯒ ꯆꯠꯂꯣ, ꯑꯩꯗꯤ ꯁꯤꯗ ꯂꯩꯍꯧꯗ꯭ꯔꯗꯤ ꯅꯪ ꯑꯩꯉꯣꯟꯗꯗꯤ ꯂꯩꯇꯦ꯫ ꯂꯥꯛꯑꯣ꯫ ꯕꯕꯥ ꯆꯧꯅ ꯄꯤꯒꯦ ꯍꯥꯏ, ꯑꯩꯗꯤ ꯑꯩ ꯄꯤꯒꯦ, ꯂꯥꯛꯑꯣ꯫ ꯑꯩꯈꯣꯏ ꯊꯣꯏꯕꯤꯒꯤ ꯂꯩꯔꯝꯒꯅꯤ꯫ ꯅꯥꯏꯠ ꯁꯨꯠꯁꯦ ꯄꯣꯁ ꯇꯥꯗ꯭ꯔꯥ? ꯑꯩꯈꯣꯏ ꯊꯣꯏꯕꯤꯒꯤ꯫ ꯑꯗꯣ ꯅꯣꯛꯁꯤꯜꯂꯨꯗꯅ ꯀꯦꯃꯦꯔꯥꯗ꯫ ꯃꯗꯥꯏ ꯅꯣꯛꯄ꯭ꯔꯥꯅꯦ? ꯅꯪꯒꯤ ꯈꯨꯠꯇꯣ ꯅꯣꯛꯄꯗꯣ꯫ ꯑꯁ, ꯑꯁ, ꯑꯁ꯫ ꯈꯗ꯭ꯔꯛꯇꯤꯕ꯫ ꯈꯗ꯭ꯔꯛ! ꯈꯗ꯭ꯔꯛꯁꯦ ꯀꯅꯥꯅꯣ? ꯈꯗ꯭ꯔꯛꯁꯦ ꯀꯅꯥꯅꯣ? ꯈꯗ꯭ꯔꯛꯁꯦ ꯀꯅꯥꯅꯣꯕ? ꯑꯆꯧꯕꯤ! ꯑꯕꯨꯡꯉꯣ, ꯃꯥꯎꯠ ꯐ꯭ꯔꯦꯁꯅꯔ ꯆꯥꯕ ꯂꯥꯛꯏꯅꯤ꯫ ꯈꯗ꯭ꯔꯛ, ꯁꯤꯂꯦ, ꯁꯤꯂꯦ꯫ ꯄꯤꯔꯛꯀꯦ꯫ ꯀ꯭ꯂꯥꯁꯀꯤ ꯂꯤꯡ ꯊꯥꯔꯛꯇ꯭ꯔꯤꯌꯦ꯫ ꯐꯝꯃꯣ, ꯐꯝꯃꯣ, ꯑꯗꯨ ꯐꯝꯃꯣ꯫ ꯃꯁꯨ ꯄꯤꯒꯦ, ꯉꯥꯏꯈꯣꯅꯦꯍꯦ ꯅꯪꯕꯣ, ꯊꯣꯏꯕꯤ ꯅꯪꯕꯣ꯫ ꯆꯥ, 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 ꯆꯥ꯫ ꯆꯥꯔꯣ, ꯆꯥꯔꯣ꯫ ꯆꯥꯔꯣ꯫ ꯑꯊꯨꯝꯕ ꯉꯥꯛꯇꯅꯤꯗ ꯑꯩꯅ ꯄꯤꯖꯩꯁꯦ꯫ ꯆꯥꯔꯣ, ꯆꯥꯔꯣ꯫ ꯂꯣꯏꯅꯃꯛ ꯍꯨꯛꯆꯜꯂꯣ꯫ ꯂꯣꯏꯅꯃꯛ ꯍꯨꯛꯆꯜꯂꯣ꯫ ꯍꯥꯎꯔꯕꯣ? ꯂꯣꯏꯅꯃꯛ ꯍꯨꯛꯆꯜꯂꯣ, ꯂꯣꯏꯅꯃꯛ ꯍꯨꯛꯆꯜꯂꯣ꯫ ꯗꯤꯡꯒꯨ, ꯆꯥꯅꯤꯡꯕ꯭ꯔꯥ? ꯂꯣꯏꯅꯃꯛ ꯍꯨꯛꯆꯜꯂꯣ꯫ ꯂꯣꯏꯅꯃꯛ ꯆꯥꯁꯜꯂꯣ, ꯂꯣꯏꯅꯃꯛ ꯆꯥꯁꯜꯂꯣ꯫ ꯒꯨꯗ꯫ ꯂꯩꯇ꯭ꯔꯦꯀꯣ? ꯀꯥꯡꯈꯣꯛ꯫ ꯍꯥꯏ ꯐꯥꯏꯚ꯫ ꯌꯥꯔꯦꯀꯣ? ꯕꯥꯏ ꯕꯥꯏ꯫ ꯕꯥꯏ ꯕꯥꯏ꯫ ꯕꯥꯏ ꯕꯥꯏ꯫ ꯄꯩꯁꯥ ꯄꯨ ꯂꯥꯛꯎꯀꯣ꯫ ꯑꯕꯨꯡꯉꯣ, ꯅꯣꯏ ꯀ꯭ꯂꯥꯁꯁꯦ ꯇꯧꯗꯧ ꯃꯥꯟꯗꯦꯗ꯫ ꯂꯤꯡ ꯊꯥꯔꯛꯇ꯭ꯔꯤꯕ ꯍꯧꯖꯤꯛꯐꯥꯎ꯫ ꯈꯪꯉꯕ? ꯋꯥꯡꯈꯩꯗ ꯍꯥꯟꯅ ꯊꯧꯔꯨꯈꯤꯁꯦ ꯍꯥꯏꯕ꯭ꯔꯥ? ꯑꯩ ꯊꯦꯡꯉꯦ꯫ ꯅꯪ ꯊꯦꯡꯉꯦ? ꯀꯩꯗꯩ ꯋꯥꯡꯈꯩꯗ? ꯆꯅꯝꯄꯥꯒꯤ ꯃꯣꯏꯒꯤ ꯁ꯭ꯀꯨꯜꯗꯤ ꯀ꯭ꯋꯥꯔꯟꯇꯥꯏꯟ ꯁꯦꯟꯇꯔ ꯑꯣꯏ ꯂꯩꯗꯅ꯫ ꯑꯗꯨ ꯋꯥꯡꯈꯩꯒꯤ ꯌꯣꯡꯂꯦꯟ ꯂꯩꯔꯛ ꯍꯥꯏ꯫ ꯑꯗꯨꯗ ꯃꯣꯏꯒꯤ ꯇꯦꯝꯄꯣꯔꯔꯤ ꯁ꯭ꯀꯨꯜ ꯑꯣꯐꯤꯁ ꯍꯥꯡꯉꯤ ꯍꯥꯏꯕ꯫ ꯑꯦꯅꯤ ꯍꯥꯏꯗꯤ ꯑꯩꯈꯣꯏꯒꯤ ꯇ꯭ꯌꯨꯁꯟ ꯐꯤ ꯊꯤꯕꯒꯤꯕꯨ ꯑꯣꯏꯔꯣ, ꯍꯥ? ꯏꯟꯀ꯭ꯋꯥꯏꯔꯤ ꯃꯗꯨꯗ ꯇꯧ ꯍꯥꯏꯕ꯫ ꯑꯗꯨꯗꯣ ꯅꯍꯥꯟꯃꯨꯛꯀꯤ ꯃꯃꯥꯡꯗꯗꯤ ꯃꯣꯏꯒꯤ ꯀꯩꯅꯣ ꯄꯤꯔꯒ ꯊꯤꯌꯣꯅ ꯍꯥꯏꯈꯤꯗꯅ, ꯕꯦꯡ ꯑꯦꯀꯥꯎꯟ ꯅꯝꯕꯔ ꯄꯤꯔꯒ, ꯑꯗꯒꯤ ꯑꯃꯨꯛ ꯏꯀꯨꯏ ꯀꯨꯏꯗꯅ ꯃꯗꯨꯒꯤ ꯅꯣꯇꯤꯁꯇꯣ ꯑꯃꯨꯛ ꯁꯤꯌꯔ ꯇꯧꯔꯛꯑꯦꯕ꯫ ꯍꯥꯏꯗꯤ ꯑꯣꯐꯤꯁ ꯃꯗꯨꯗ ꯍꯪꯉꯦ, ꯐꯤ ꯅꯨꯡ ꯊꯤꯕꯒꯤ ꯃꯗꯨꯗ ꯑꯦꯟꯀ꯭ꯋꯥꯏꯔꯤ ꯇꯧꯕꯤꯌꯣꯅ꯫ ꯑꯗꯨ ꯑꯝꯇ ꯀꯃꯥꯏꯅ ꯑꯣꯟꯂꯥꯏꯟꯗ ꯊꯤꯕ ꯌꯥꯔꯤꯕ꯭ꯔꯥ ꯍꯪꯉꯨꯒꯦ ꯇꯧꯕꯅꯤꯗ ꯑꯩꯁꯦ꯫ ꯏꯆꯥꯅꯨꯄꯥꯒꯤ ꯃꯣꯏꯒꯤ ꯋꯥꯡꯈꯩ ꯌꯣꯡꯂꯦꯟ ꯍꯥꯏꯕ꯭ꯔꯥ? ꯌꯣꯡꯂꯟ ꯂꯩꯔꯛ ꯍꯥꯏ꯫ ꯑꯗꯨꯅ ꯃꯥ ꯍꯥꯟꯅ ꯊꯥꯗꯕꯤꯔꯒ ꯑꯣꯐꯤꯁꯇ, ꯑꯗꯨꯒ ꯑꯩ ꯑꯃꯨꯛ ꯆꯠꯂꯒꯦꯕꯀꯣ ꯑꯗꯣꯝꯗ꯫ ꯁꯨꯝ ꯌꯥꯝꯗ꯭ꯔꯒꯁꯨ ꯁꯨꯝ ꯊꯤꯍꯧꯗ꯭ꯔꯒꯗꯤ ꯌꯥꯝꯈꯠꯂꯛꯇꯣꯏꯅꯤꯗꯣ꯫ ꯊꯥ 5 ꯊꯤꯕꯒ ꯊꯥ 10 ꯊꯤꯕꯒꯗꯤ ꯊꯥ 10ꯗꯤ ꯍꯦꯜꯂꯅꯤꯅ ꯌꯥꯝꯕ꯫ ꯑꯃꯨꯛꯇꯗ꯫ ꯑꯩꯁꯦ ꯁꯨꯝ ꯊꯤꯔꯒ ꯁꯨꯝ ꯒꯥꯔꯤ ꯊꯧꯖꯤꯜꯂꯛꯄꯅꯦꯕꯀꯣ, ꯁꯤꯒꯤ ꯌꯣꯡꯂꯟ ꯂꯩꯔꯛꯁꯤꯗ꯫ ꯑꯗꯨꯒ ꯃꯣꯏ ꯁ꯭ꯀꯨꯜꯒꯤ ꯚꯦꯟ ꯍꯦꯛ ꯊꯦꯡꯅꯔꯦꯅꯦ, ꯁꯤꯗ ꯈꯥꯝꯕ꯫ ꯁꯤꯗ ꯈꯥꯝꯃꯤꯁꯦ꯫ ꯑꯗꯨ ꯃꯣꯏ ꯆꯪꯅꯈꯤꯕꯀꯣ꯫ ꯑꯗꯨꯝ ꯃꯣꯏꯗꯤ ꯄꯨꯡ 11ꯗꯤ ꯍꯥꯏꯕꯅꯦ, ꯍꯧꯖꯤꯛ ꯄꯨꯡ 11 ꯇꯥꯗ꯭ꯔꯤꯕ꯫ ꯑꯗꯣ ꯃꯤ ꯂꯩꯔꯕ꯭ꯔꯥ ꯑꯝꯇ ꯍꯪꯈꯤꯒꯦ꯫ ꯁꯤꯁꯤꯅꯦꯕ ꯑꯥꯒꯤ ꯁꯣꯡ ꯑꯦꯟ ꯗ꯭ꯔꯃꯥ ꯗꯤꯕꯤꯖꯟꯁꯦ꯫ ꯍꯧꯖꯤꯛꯀꯤ ꯚꯦꯟꯒꯤ ꯗ꯭ꯔꯥꯏꯚꯔ ꯍꯥꯏꯒꯗ꯭ꯔꯥ, ꯃꯣꯏꯗ ꯑꯣꯏꯅ ꯍꯪꯉꯒꯦ, ꯁ꯭ꯀꯨꯜꯒꯤꯗꯨꯗꯀꯣ꯫ ꯀꯩꯅꯣꯝꯇ ꯍꯪꯒꯦ, ꯁ꯭ꯀꯨꯜꯒꯤ ꯑꯣꯐꯤꯁꯇꯣ ꯀꯗꯥꯏꯗꯅꯣ? ꯃꯊꯛ ꯀꯗꯥꯏꯋꯥꯏꯗ? ꯆꯤꯗꯝꯕꯔꯥꯒꯤ꯫ ꯃꯤ ꯂꯥꯛꯅꯗ꯭ꯔꯤꯌꯦ? 11 ꯍꯥꯏꯗꯅ ꯃꯣꯏꯅꯗꯤ꯫ 11 ꯇꯥꯕ ꯃꯤꯅꯤꯠ 15ꯗꯤ ꯋꯥꯠꯂꯤꯅꯦ꯫ ꯄ꯭ꯔꯤꯟꯁꯤꯄꯥꯜ ꯎꯅꯗꯣꯏꯔꯣ? ꯅꯠꯇꯦ, ꯅꯠꯇꯦ, ꯍꯥꯏꯗꯤ ꯑꯦꯗꯃꯤꯁꯟ ꯅꯨꯡ, ꯁꯣꯔꯤ, ꯐꯤ ꯅꯨꯡ ꯊꯤꯕꯗꯣ ꯑꯣꯟꯂꯥꯏꯟ ꯊꯤꯕ ꯌꯥꯕ꯭ꯔꯥ ꯈꯣꯠꯄ꯭ꯔꯥ ꯍꯪꯒꯦ ꯇꯧꯕ꯫ ꯑꯁꯤꯗ ꯊꯤꯗꯣꯏꯅꯣ, ꯍꯧꯖꯤꯛ ꯍꯥꯡꯉꯅꯤ ꯍꯥꯏꯔꯒ꯫ ꯁꯤꯗꯤ ꯍꯥꯡꯉꯅꯤ, ꯑꯁꯤꯁꯦ꯫ ꯑꯗꯨꯗꯤ ꯑꯩꯗꯤ ꯔꯤꯁꯤꯞ ꯅꯨꯡꯁꯨ ꯄꯨꯔꯛꯇꯦ꯫ ꯃꯣꯏꯅꯗꯤ ꯁꯤꯗ ꯊꯣꯡ ꯍꯥꯡꯒꯅꯤꯅ ꯍꯥꯏꯔꯤꯕꯀꯣ, ꯁꯤꯗ ꯊꯤꯌꯣꯅꯗꯤ ꯍꯥꯏꯔꯤꯕ, ꯑꯣꯐꯂꯥꯏꯟ ꯊꯤꯔꯁꯨ ꯌꯥꯏꯅ ꯍꯥꯏꯌꯦꯕꯀꯣ꯫ ꯑꯗꯣ ꯑꯩꯗꯤ ꯆꯦ ꯆꯥꯡ ꯑꯃꯠꯇ ꯄꯨꯔꯛꯇꯦꯕ, ꯏꯆꯥꯅꯨꯄꯥꯒꯤ ꯃꯥꯒꯤ ꯕꯦꯡ ꯁ꯭ꯂꯤꯞ ꯑꯣꯏꯔꯣ, ꯑꯗꯩ ꯃꯤꯁꯨ ꯌꯥꯝꯅ ꯆꯤꯟꯒꯅꯦꯅ ꯑꯣꯐꯂꯥꯏꯟ ꯊꯤꯔꯁꯨ ꯊꯣꯏꯅꯁꯨ ꯊꯤꯔꯁꯨ ꯑꯣꯐꯂꯥꯏꯟꯗ ꯊꯤꯒꯦꯅ ꯈꯜꯂꯒꯕꯨꯗꯤ ꯂꯥꯛꯇꯕꯀꯣ꯫ ꯑꯗꯨ ꯑꯝꯇ ꯍꯪꯕꯤꯒꯦ, ꯃꯣꯏꯁꯦ ꯊꯣꯡ ꯍꯥꯡꯕꯒꯤ ꯇꯧꯔꯤꯕ꯫ ꯍꯪꯉꯦ ꯀꯣ꯫ ꯃꯣꯏꯁꯤꯗ ꯑꯣꯐꯂꯥꯏꯟ ꯊꯤꯔꯁꯨ ꯌꯥꯏꯕꯀꯣ꯫ ꯑꯗ ꯑꯩꯅ ꯏꯆꯥꯅꯨꯄꯥꯒꯤ ꯃꯥꯒꯤ ꯔꯣꯜ ꯅꯝꯕꯔ ꯅꯨꯡꯗꯨꯗꯤ ꯅꯤꯡꯁꯤꯡꯗ꯭ꯔꯦꯕ ꯑꯩ ꯀꯣ꯫ ꯑꯗꯨꯅ ꯃꯤꯕꯨꯗꯤ ꯃꯣꯏꯁꯤꯗ ꯔꯁ ꯑꯗꯨꯝ ꯑꯣꯏꯔꯛꯄ ꯌꯥꯎꯋꯦꯅ ꯍꯥꯏ꯫ ꯅꯣꯡ ꯅꯣꯡꯃꯩ ꯗꯥꯎꯅꯤ ꯍꯥꯏ꯫ ꯑꯗꯣ ꯑꯩ ꯌꯦꯡꯉꯒꯦ, ꯑꯣꯟꯂꯥꯏꯟꯗ ꯊꯤꯕ ꯑꯃ, ꯅꯠꯇ꯭ꯔꯒꯅ ꯏꯁꯣꯏ ꯁꯣꯏꯗꯕꯤ ꯁꯤꯗ ꯆꯂꯥꯟ ꯄꯨ ꯂꯥꯛꯑꯒ ꯁꯤꯗ ꯑꯣꯏꯅ ꯊꯤꯗꯣꯛꯄ ꯑꯃꯀꯣ꯫ ꯑꯗꯨꯅ ꯌꯨꯝꯗ ꯑꯣꯏꯅ ꯊꯦꯡꯅꯔꯁꯤ, ꯒꯥꯔꯤ ꯌꯥꯝ ꯆꯤꯜꯂꯦꯕ꯫ ꯂꯥꯛꯑꯣ꯫ ꯊꯣꯏꯕꯤ, ꯁꯤ ꯊꯨꯗꯦꯛꯑꯒꯦ ꯍꯥꯏꯔꯕ ꯅꯪꯒꯤꯁꯦ? ꯍꯥ? ꯊꯨꯗꯦꯛꯑꯒꯦ ꯍꯥꯏꯔꯕ? ꯀꯩꯗꯩꯅꯣ? ꯃꯗꯥꯏ ꯇꯧꯕ ꯃꯗꯥꯏ ꯇꯧꯕ ꯄꯤꯕꯤꯔꯝꯃꯣ ꯏꯕꯨꯡꯉꯣ꯫ ꯑꯩ ꯌꯨꯝꯗ ꯌꯧꯔꯛꯑꯦ꯫ ꯑꯩ ꯏꯆꯥꯅꯨꯄꯥꯒꯤ ꯐꯤꯗꯣ ꯑꯃꯨꯛ ꯊꯤꯗꯣꯛꯑꯒꯦꯅ ATM ꯕꯨꯠꯇ ꯑꯃꯨꯛ ꯆꯪꯉꯨꯔꯕꯅꯦ꯫ ꯄꯩꯁꯥ ꯂꯧꯊꯣꯛꯀꯦꯅꯕꯀꯣ, ꯄꯩꯁꯥ ꯂꯧꯊꯣꯛꯑꯒ ꯂꯥꯛꯏꯀꯥꯟꯗ ꯂꯣꯏ ꯑꯃꯨꯛ ꯊꯤꯗꯣꯛꯑꯝꯃꯒꯦꯅ꯫ ꯑꯗꯨꯒ ATM ꯕꯨꯠꯇꯁꯨ ꯑꯃꯨꯛ ꯄꯩꯁꯥ ꯌꯥꯎꯔꯝꯗ꯭ꯔꯦꯕꯀꯣ꯫ ꯑꯩꯉꯣꯟꯗ ꯌꯥꯎꯔꯤꯕ ꯑꯩꯉꯣꯟꯗꯗꯤ ꯄꯩꯁꯥꯁꯦ ꯁꯨꯗ꯭ꯔꯕ꯫ ꯑꯗꯨꯒ ꯃꯣꯏꯗ ꯑꯃꯨꯛ ꯊꯧꯖꯤꯜꯂꯨꯔꯦ꯫ ꯊꯧꯖꯤꯜꯂꯨꯔꯒ ꯀꯦꯁꯂꯦꯁ ꯑꯣꯏꯅ ꯊꯤꯕ ꯌꯥꯕ ꯑꯣꯏꯔꯒꯗꯤ ꯑꯩ ꯊꯤꯗꯣꯛꯆꯔꯝꯃꯒꯦ ꯍꯥꯏꯕ ꯀꯥꯟꯗ ꯃꯣꯏ ꯀꯥꯎꯟꯇꯔꯗꯗꯤ ꯃꯗꯨꯒꯤ ꯐꯦꯁꯤꯂꯤꯇꯤꯗꯣ ꯂꯩꯇꯦꯅ ꯍꯥꯏꯔꯦꯕꯀꯣ꯫ ꯑꯗꯨꯒ ꯑꯩꯁꯦ ꯑꯗꯨꯝ ꯍꯜꯂꯛꯑꯦ ꯊꯤꯗꯅ, ꯀꯣꯟꯅ ꯑꯩ ꯑꯣꯟꯂꯥꯏꯟꯗ ꯊꯤꯔꯁꯨ ꯊꯤꯔꯒꯦꯅ꯫ ꯑꯗꯣ ꯑꯩꯁꯦ ꯏꯆꯥꯅꯨꯄꯥꯒꯤ ꯃꯥꯒꯤ ꯃꯔꯨ ꯑꯣꯏꯅ ꯃꯗꯨꯗ ꯃꯣꯏꯅ ꯀꯩꯅꯣꯝꯃ ꯍꯥꯏꯔꯤꯕ, ꯑꯦꯗꯃꯤꯁꯟ ꯅꯝꯕꯔ ꯍꯥꯏꯕ꯫ ꯑꯣ, ꯁꯤ ꯂꯩꯔꯦ, ꯁꯤ ꯂꯩꯔꯦ꯫ ꯑꯦꯗꯃꯤꯁꯟ ꯅꯝꯕꯔ ꯑꯃ ꯆꯪꯉꯦꯕꯀꯣ, ꯑꯦꯟꯔꯣꯜꯃꯦꯟ ꯅꯝꯕꯔ ꯍꯥꯏꯕ ꯑꯣꯏꯔ ꯃꯥꯜꯂꯦ꯫ ꯑꯦꯟꯔꯣꯜꯃꯦꯟ ꯅꯝꯕꯔ ꯍꯥꯏꯕ꯫ ꯑꯧ, ꯑꯦꯗꯃꯤꯁꯟ ꯅꯝꯕꯔ ꯍꯥꯏꯕ꯫ ꯁꯤꯒꯤ, ꯁꯤꯗ ꯑꯃ ꯄꯤꯔꯤꯕꯀꯣ, ꯃꯣꯏꯒꯤ ꯀꯦꯂꯦꯟꯗꯔꯗ꯫ ꯑꯗꯨꯅ ꯑꯩ ꯑꯣꯟꯂꯥꯏꯟꯗ ꯊꯤꯕꯅꯤ ꯈꯪꯗꯦ, ꯅꯠꯇ꯭ꯔꯒ ꯅꯣꯡꯃ ꯇꯟꯖꯥ ꯆꯥꯕ ꯀꯥꯟꯗ ꯃꯗꯨꯗ ꯆꯠꯂꯒ ꯊꯤꯕꯅꯤ ꯈꯪꯗꯦ, ꯇꯧꯔꯒꯦꯕꯀꯣ꯫ ꯉꯁꯤꯒꯤꯗꯤ ꯎꯄꯥꯏ ꯂꯩꯇ꯭ꯔꯦ꯫ ꯆꯥꯛ ꯇꯣꯛꯑꯦ꯫ ꯍꯌꯦꯡꯗꯤ ꯑꯩꯒꯤ ꯑꯣꯟꯂꯥꯏꯟ ꯀ꯭ꯂꯥꯁ ꯂꯩꯌꯦꯕ꯫ ꯑꯩꯈꯣꯏ ꯊꯥ ꯑꯃꯗ ꯀ꯭ꯂꯥꯁ ꯑꯅꯤꯒꯨꯝꯕ ꯐꯪꯉꯦ, ꯑꯅꯤ ꯅꯠꯇ꯭ꯔꯒꯅ ꯑꯃꯒꯨꯝꯕ꯫ ꯑꯗꯨꯅ ꯑꯩꯈꯣꯏꯁꯨ ꯍꯦꯛꯇ ꯀꯥꯎꯊꯣꯛꯑꯦ, ꯑꯗꯨꯅ ꯇꯣꯏ ꯇꯣꯏꯅ ꯌꯦꯡꯍꯧꯗꯗꯤꯕꯀꯣ꯫ ꯑꯗꯨꯅ ꯀ꯭ꯂꯥꯁꯀꯤꯁꯨ ꯑꯩ ꯅꯣꯠꯁ ꯈꯔ ꯌꯦꯡꯒꯦ, ꯑꯗꯨꯒ ꯑꯩ ꯑꯇꯣꯞꯄ ꯈꯔ, ꯂꯦꯞꯇꯣꯞꯇ ꯈꯔ ꯑꯩ ꯊꯕꯛ ꯈꯔ ꯇꯧꯒꯗꯕ ꯂꯩꯕꯀꯣ, ꯃꯗꯨ ꯑꯝꯇ ꯇꯧꯈꯤꯒꯦ꯫ ꯍꯧꯖꯤꯛꯄꯨꯗꯤ ꯄꯨꯡ 12ꯕꯨꯗꯤ ꯇꯥꯔꯦꯕꯀꯣ꯫ ꯑꯗꯨꯅ ꯀꯌꯥ ꯇꯨꯝꯗꯅꯕꯁꯨ ꯑꯩ ꯍꯣꯠꯅꯒꯦꯕ꯫ ꯍꯦꯛꯇ ꯇꯨꯝꯅꯤꯡꯉꯛꯄ꯫ ꯑꯁ, ꯉꯁꯥꯏ ꯊꯕꯛ ꯇꯧꯔꯝꯕꯗꯒꯤꯀꯣ, ꯇꯨꯝꯅꯤꯡꯃꯟꯗꯅꯕꯀꯣ, ꯉꯥꯏꯍꯥꯛ ꯇꯨꯝꯃꯨꯔꯦ꯫ ꯍꯧꯖꯤꯛ ꯄꯨꯡ 3 ꯈꯔ ꯍꯦꯜꯂꯦ, 3 ꯃꯤꯅꯤꯠ 15꯫ ꯀꯩ ꯁꯦꯝꯃꯤꯅꯣ? ꯍꯥ? ꯁꯤ ꯀꯩꯅꯣꯒꯨꯝꯕ ꯈꯔ ꯆꯞꯄ ꯌꯥꯒꯤꯅꯤ ꯁꯤꯗꯤ꯫ ꯑꯗꯨ ꯍꯧꯖꯤꯛꯇꯤ ꯕꯦꯇ꯭ꯔꯤ ꯂꯧꯅꯕ ꯃꯤ ꯂꯥꯛꯑꯔꯣꯏꯗ꯫ ꯀꯣꯚꯤꯗꯀ ꯂꯩꯕꯅꯤꯅ ꯀꯅꯥꯕꯨ ꯂꯥꯛꯎꯗꯣꯏꯅꯣ? ꯁꯤ ꯃꯌꯥꯝꯁꯦ ꯀꯥꯏ ꯊꯝꯒꯦ ꯍꯥꯏꯅꯣ ꯑꯗꯨꯒ? ꯁꯤ ꯑꯐꯕ ꯂꯩꯅꯦ꯫ ꯁꯤ ꯍꯧꯖꯤꯛ ꯑꯩꯈꯣꯏ ꯁꯤꯖꯤꯟꯅꯔꯤꯕ ꯄꯣꯠꯁꯤꯗꯤ ꯑꯁꯤꯗ ꯑꯩꯈꯣꯏꯒꯤ ꯊꯣꯡꯅꯥꯎ ꯇꯦꯛꯄ ꯌꯥꯕ ꯀꯩꯅꯣ, ꯆꯔꯐꯨꯠ ꯑꯃꯁꯨ ꯂꯩꯔꯝꯃꯤ꯫ ꯁꯤꯕꯨ ꯀꯔꯤꯅꯣꯅꯦ? ꯀꯔꯤ? ꯀꯔꯤꯅꯣ ꯁꯤꯕꯨ, ꯀꯔꯤ ꯊꯕꯛꯅꯣ? ꯈꯪꯗꯦꯅꯦ ꯑꯩꯁꯨ꯫ ꯑꯩꯁꯨ ꯉꯁꯤꯅ ꯑꯍꯥꯟꯕ ꯎꯔꯤꯅꯦ꯫ ꯋꯥꯏ ꯁꯤꯠꯅꯕꯅꯤ, ꯀꯥꯔꯄꯦꯠ꯫ ꯀꯔꯤ ꯄꯣꯠꯅꯣ ꯑꯗꯨꯕꯣ? ꯈꯪꯗꯦ꯫ ꯀꯔꯤ ꯄꯣꯠꯅꯣ ꯀꯥꯏ? ꯀꯔꯤꯒꯨꯝꯕ ꯁꯛꯁꯟꯒꯨꯝꯕ ꯇꯥꯏꯞ ꯈꯪꯗꯦ꯫ ꯈꯪꯗꯦ꯫ ꯁꯤꯗꯁꯨ ꯀꯩꯗꯧꯔꯤꯅꯣ ꯈꯪꯗꯦ꯫ ꯑꯥꯒꯤꯁꯤ ꯂꯧ ꯍꯨꯟꯖꯤꯟꯈ꯭ꯔꯒꯦ ꯍꯥꯏꯔ? ꯍꯧꯖꯤꯛ ꯃꯐꯝ ꯆꯥꯗ ꯈꯪꯗꯦ, ꯑꯗꯨꯒ ꯁꯣꯝꯗ ꯑꯍꯥꯡꯕ ꯉꯥꯛꯇꯅꯦ꯫ ꯁꯣꯝꯗ ꯌꯥꯎꯕ ꯄꯣꯠꯇꯣ ꯁꯤꯅ ꯌꯥꯒꯗꯧꯕ ꯄꯣꯠ ꯉꯥꯛꯇꯅꯤ꯫ ꯅꯝꯃꯦ꯫ ꯅꯝꯃꯦ꯫ ꯗꯣꯔꯣꯛ ꯉꯥ꯫ ꯉꯥ ꯇꯥꯎꯕꯅꯦ ꯃꯅꯝꯅꯦ ꯅꯝꯃꯤꯁꯦ꯫ ꯗꯣꯔꯣꯛ ꯉꯥꯁꯨ ꯌꯥꯔꯣꯏꯅꯔꯣ? ꯑꯩ ꯆꯧꯀꯤ ꯑꯅꯤꯁꯤꯗꯤ ꯀꯥꯟꯅꯔꯔꯣꯏꯗ ꯐꯝꯕ꯫ ꯌꯥꯔꯣꯏꯃꯦ, ꯅꯨꯡꯈꯥꯡ ꯆꯥꯗꯅ꯫ ꯕꯦꯂꯥꯕꯇꯤ ꯅꯨꯡ ꯀꯩꯅꯣ ꯇꯧꯗꯅꯕ꯫ ꯍꯥ? ꯀꯔꯤ? ꯀꯔꯣꯔꯄꯇꯤ ꯈꯨꯂꯩꯅꯦꯕ ꯑꯩꯈꯣꯏꯗꯤ, ꯄꯣꯠ ꯑꯝꯇ ꯐꯖꯅ ꯊꯝꯗꯦ, ꯃꯥꯡ ꯃꯥꯡꯉꯒ꯫ ꯂꯣꯏ ꯃꯥꯡꯍꯟ ꯃꯥꯡꯍꯜꯂꯦꯕ꯫ ꯀꯥꯟꯗꯦ, ꯅꯣꯡ ꯆꯨꯔꯛꯇꯣꯔꯦ꯫ ꯑꯩ ꯃꯥ ꯂꯧꯔꯨꯈꯤꯒꯦ꯫ ꯂꯥꯛꯑꯣꯕ, ꯑꯕꯨꯡꯉꯣ! ꯂꯥꯛꯇ꯭ꯔꯤꯕ? ꯁꯤ ꯂꯥꯎꯅꯩꯁꯤ ꯏꯆꯥꯅꯨꯄꯥ ꯏꯕꯥꯅꯤ ꯃꯥꯏ ꯂꯥꯏꯔꯤꯛ ꯇꯥꯛꯑꯝꯕ꯫ ꯑꯗꯨꯗ ꯑꯩꯅ ꯆꯦꯞꯇꯔ ꯑꯃꯈꯛꯇꯪ ꯇꯥꯛꯑꯒ ꯂꯣꯏꯁꯤꯜꯂꯒꯦ ꯍꯥꯏꯔꯒ, ꯆꯦꯞꯇꯔꯁꯦ ꯃꯥꯅꯁꯨ ꯍꯥꯟꯅꯁꯨ ꯈꯔ ꯈꯪꯉꯝꯕ, ꯂꯣꯏꯅꯃꯛ ꯂꯣꯏꯈ꯭ꯔꯦꯅꯦ ꯃꯤꯅꯤꯠ 15ꯗ꯫ ꯑꯩꯗꯤ ꯈꯔ ꯀꯨꯏꯅ ꯆꯪꯒꯗ꯭ꯔꯅ ꯈꯟꯕ, ꯐꯥꯁꯨ ꯐꯥꯍꯟꯕ꯫ ꯑꯗꯨꯒꯤ ꯂꯥꯎꯅꯔꯝꯃꯤꯅꯤ, ꯆꯦꯞꯇꯔ ꯃꯈꯥ ꯇꯥꯛꯀꯦ ꯂꯥꯛꯑꯣꯅꯦ꯫ ꯁꯤꯗ ꯌꯥꯗꯦꯁꯤ ꯌꯦꯡꯉꯨ, ꯂꯥꯛꯑꯣ! ꯀꯔꯤꯒꯤ ꯁꯥꯏꯟꯁꯤꯗ ꯃꯥꯅꯒ ꯑꯩꯉꯣꯟꯗꯒ ꯁꯥꯏꯟꯒ ꯇꯧꯔꯝꯗꯅꯕ? ꯂꯥꯛꯑꯣꯃꯦ꯫ ꯂꯥꯛꯑꯣ꯫ ꯅꯪꯅ ꯍꯥꯏꯕ ꯑꯁꯤ ꯉꯜꯂꯤꯕ ꯂꯥꯛꯑꯣꯕ꯫ ꯁꯤ ꯄꯥꯔ ꯂꯣꯏꯁꯤꯜꯂꯣꯅ꯫ ꯃꯤꯅꯤꯠ 20ꯗ ꯂꯣꯏꯁꯤꯟꯈ꯭ꯔꯦꯕꯀꯣ ꯂꯥꯏꯔꯤꯛ ꯄꯥꯕ꯫ ꯅꯣꯏ ꯕꯥꯕꯨ ꯑꯗꯨꯒ ꯂꯥꯛꯑꯣ, ꯈꯨꯒꯥꯏ꯫ ꯍꯣꯔꯦꯟ ꯂꯨꯄꯥ 10 ꯍꯧꯔꯒ꯫ ꯅꯠꯇꯦꯕꯣ꯫ ꯑꯗꯨꯒ ꯃꯥꯅ ꯁꯤꯗ ꯃꯥꯅ ꯒꯨꯟꯗꯥ ꯇꯧ ꯂꯩꯔꯦ꯫ ꯑꯩꯅ ꯆꯦꯞꯇꯔ ꯑꯃ ꯂꯣꯏꯔꯒ ꯂꯥꯏꯔꯤꯛ ꯄꯥꯕ ꯂꯣꯏꯁꯤꯟꯁꯦ ꯍꯥꯏꯔꯨꯕꯗꯣ ꯆꯦꯞꯇꯔ ꯑꯃꯗꯣ ꯃꯤꯅꯤꯠ 20ꯗ ꯂꯣꯏꯈ꯭ꯔꯦꯕ ꯄꯥꯕ꯫ ꯂꯥꯛꯑꯣꯕ꯫ ꯉꯜꯂꯤ ꯍꯥꯏꯕꯅꯤ, ꯂꯥꯛꯑꯣ꯫ ꯑꯩꯈꯣꯏꯁꯨ ꯉꯟꯅ ꯄꯥꯕ꯫ ꯃꯥꯅ ꯑꯩꯉꯣꯟꯗ ꯁꯣꯏꯒ ꯇꯧꯍꯟꯗꯅ꯫ ꯂꯥꯛꯑꯣ꯫ ꯂꯥꯛꯑꯣ, ꯌꯦ꯫ ꯂꯥꯛꯑꯣ꯫ ꯂꯥꯛꯑꯣꯃꯦ꯫ ꯍꯥ? ꯕꯣꯏꯁꯤ ꯅꯪ ꯍꯥꯞꯆꯤꯟꯁꯨ ꯂꯥꯛꯑꯣ꯫ ꯂꯥꯏꯔꯤꯛꯀ ꯅꯪ ꯇꯧꯔꯒ ꯑꯩꯅ ꯍꯥꯞꯀꯗ꯭ꯔꯣ? ꯂꯥꯛꯑꯣ, ꯀꯝ ꯑꯣꯟ꯫ ꯂꯥꯏꯔꯤꯛ ꯂꯣꯏꯁꯤꯜꯂꯨꯔꯣ꯫ ꯄꯦꯟꯅ ꯄꯦꯟꯒꯤꯗ, ꯄꯦꯟꯁꯤꯜꯅ ꯄꯦꯟꯁꯤꯜꯒꯤꯗ꯫ ꯁꯤ ꯅꯪꯅ ꯄꯨꯊꯣꯔꯛꯑꯕꯅꯤ꯫ ꯅꯪ ꯄꯨꯊꯣꯔꯛꯑꯕꯅꯤ꯫ ꯑꯩꯗꯤ ꯄꯦꯟꯗꯤ ꯈꯪꯕꯤꯗꯦ꯫ ꯃꯤ ꯌꯨꯡꯉ ꯌꯨꯡꯉꯦ꯫ ꯍꯧꯖꯤꯛ ꯄꯨꯡ 7 ꯃꯤꯅꯤꯠ 10 ꯆꯠꯈ꯭ꯔꯦ꯫ ꯁꯤꯗ ꯏꯆꯥꯅꯨꯄꯥꯅꯦ, ꯑꯩꯈꯣꯏ ꯕꯥꯅꯦ, ꯑꯩꯈꯣꯏ ꯃꯥꯅꯦ, ꯃꯣꯏꯗꯤ ꯆꯥꯛ ꯆꯥꯊꯣꯛꯈ꯭ꯔꯦ꯫ ꯑꯩꯈꯣꯏꯗꯤ ꯀꯣꯟꯅ ꯆꯥꯔꯒꯦꯅ ꯉꯁꯥꯏ ꯍꯜꯂꯛꯑꯒ ꯆꯥ ꯅꯨꯡ ꯈꯔ ꯌꯥꯝ ꯊꯛꯆꯟꯈꯤꯕ ꯍꯥꯏꯇꯥꯔꯦꯀꯣ꯫ ꯕꯟ ꯅꯨꯡ ꯊꯣꯛꯆꯨꯕ ꯆꯥꯈꯤꯕ, ꯑꯗꯨꯅ ꯆꯥꯅꯤꯡꯗ꯭ꯔꯤꯕ꯫ ꯑꯩꯈꯣꯏꯗꯤ ꯍꯋꯥꯏ ꯑꯃꯒ, ꯑꯗꯒꯤ ꯉꯁꯥꯏ ꯑꯩ ꯅꯨꯄꯤꯒꯤ ꯃꯣꯏꯒꯤ ꯁ꯭ꯇꯥꯐ ꯑꯃꯅ ꯄꯤꯔꯝꯕ ꯁꯣꯏꯕꯨꯝ ꯅꯠꯇ꯭ꯔꯣ ꯃꯦ? ꯁꯣꯏꯗꯣꯟꯒ, ꯑꯗꯩ ꯊꯥꯡꯖꯤꯡꯒ ꯏꯔꯣꯜꯂꯦ꯫ ꯍꯥ? ꯉꯥꯔꯤ ꯑꯣꯏꯔꯝꯃꯅꯤ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.